ꯑꯁ, ꯉꯁꯤꯗꯤ ꯂꯝꯕꯤꯁꯦ ꯂꯥꯏꯁꯨ ꯅꯨꯄꯤꯁꯨ ꯑꯃꯐꯥꯎ ꯊꯦꯡꯅꯗꯦꯗ꯫ ꯑꯦ, ꯑꯥꯔꯤ ꯊꯕꯤꯁꯦ ꯑꯩꯈꯣꯏꯗꯨ ꯅꯠꯇ꯭ꯔꯣ? ꯑꯦ, ꯊꯕꯤ! ꯑꯦ, ꯑꯥꯔꯤꯗꯤ ꯑꯩꯈꯣꯏ ꯅꯦꯒ꯭ꯔꯣ ꯂꯥꯏꯔꯕꯗꯨ ꯅꯠꯇ꯭ꯔꯅꯦ? ꯀꯩꯗꯧꯔꯒꯦ, ꯒꯨꯔꯨ? ꯊꯕꯤ, ꯅꯪ ꯊꯦꯡꯅꯕꯁꯦ ꯌꯥꯝ ꯐꯔꯦ꯫ ꯁ꯭ꯋꯥꯏꯗ ꯋꯥꯔꯤ ꯑꯝꯇ ꯁꯥꯟꯅꯧꯁꯤ ꯂꯥꯎ꯫ ꯀꯩ ꯋꯥꯔꯤꯅꯣ, ꯒꯨꯔꯨ? ꯀꯩꯁꯨ ꯅꯠꯇꯦꯗ, ꯁꯤ ꯐꯝꯃ ꯋꯥꯔꯤ ꯁꯥꯟꯅꯧꯁꯤ ꯂꯥꯎ ꯑꯃ꯫ ꯀꯩ ꯇꯥꯟꯅꯖꯥꯠꯅꯣ, ꯒꯨꯔꯨ? ꯀꯩꯁꯨ ꯅꯠꯇꯦꯗ, ꯁꯤꯗ ꯑꯗꯨꯝ ꯇꯧꯔꯁꯤ, ꯐꯝꯃꯒ ꯁꯥꯟꯅꯧꯁꯤ ꯂꯥꯎ ꯀꯩꯅꯣ꯫ ꯈꯔ ꯑꯗꯨꯝ ꯁꯥꯟꯅ ꯌꯥꯗ꯭ꯔꯣ? ꯑꯁ, ꯌꯥꯔꯦꯕ, ꯁꯤ ꯌꯧꯁꯨ ꯌꯧꯗ꯭ꯔꯕꯁꯤꯕꯨ꯫ ꯅꯨꯡꯁꯥ ꯃꯔꯛꯁꯤꯗ꯫ ꯅꯨꯡꯁꯥꯒ ꯇꯣꯛꯄꯗ ꯋꯥꯔꯤ ꯅꯨꯡꯉꯥꯏꯕ ꯑꯃ ꯂꯩꯔꯤꯕ꯫ ꯑꯗꯨ ꯁꯠ ꯁꯠ ꯍꯥꯏꯌꯨꯗꯅ, ꯅꯦꯒ꯭ꯔꯣ ꯂꯥꯏꯔꯕ꯫ ꯀꯥꯏ ꯌꯧꯈ꯭ꯔꯦ ꯍꯧꯖꯤꯛꯇꯣ? ꯐꯥꯒꯤ ꯇꯧꯕꯅꯤꯅ, ꯒꯨꯔꯨ꯫ ꯑꯣ, ꯑꯗꯨꯅꯦꯕ꯫ ꯂꯨꯈꯝꯗ ꯊꯥꯔꯛꯀꯅꯤ, ꯊꯥꯖꯤꯜꯂꯛꯇꯅ꯫ ꯃꯁꯤ ꯊꯕꯤꯁꯦ ꯑꯃꯨꯛꯀꯁꯨ ꯎꯁꯤꯠꯇꯦꯅꯦ꯫ ꯁꯥꯎꯅꯨꯕ, ꯒꯨꯔꯨ, ꯑꯗꯨ ꯀꯩ ꯋꯥꯅꯣ ꯍꯥꯏꯔꯨꯕ? ꯍꯥꯏꯔꯒꯦꯁꯦ꯫ ꯅꯪꯕꯨ ꯍꯟꯗꯛ ꯅꯤꯡꯊꯝ ꯊꯥꯒꯤ ꯁꯥ ꯒꯥꯏꯗꯨ ꯆꯥ ꯐꯪꯉꯕꯣ? ꯑꯁ, ꯀꯗꯥꯏꯗꯩꯅꯣ, ꯒꯨꯔꯨ? ꯒꯨꯔꯨ ꯐꯥꯎ ꯆꯥ ꯐꯪꯉꯣꯏ, ꯑꯩꯁꯨ ꯈꯪꯉꯤꯗ꯫ ꯑꯗꯣ ꯍꯟꯗꯛꯇꯤ ꯀꯩꯅꯣꯝ ꯆꯥꯁꯤꯅ꯫ ꯌꯥꯏꯅꯦ, ꯒꯨꯔꯨ꯫ ꯇꯨꯒꯥꯁꯤ ꯂꯩ ꯉꯥꯛꯇ ꯉꯥꯏꯔꯅꯤ꯫ ꯏꯍꯦ, ꯁꯣꯏꯕꯅꯤ, ꯁꯣꯏꯕꯅꯤ, ꯒꯨꯔꯨ꯫ ꯂꯩꯒꯥꯁꯤ ꯇꯨ ꯉꯥꯛꯇ ꯍꯧꯔꯦ ꯍꯥꯏꯒꯦ ꯇꯧꯕ꯫ ꯅꯪꯇ ꯅꯠꯇꯦꯅꯦ, ꯑꯩꯁꯨ ꯂꯩꯒꯥꯏ ꯇꯨ ꯉꯥꯛꯇ ꯉꯥꯏꯔꯕꯅꯤꯅꯦ꯫ ꯂꯩ ꯈꯦꯠꯄꯗꯒꯥꯏꯁꯦ ꯑꯦꯃꯥꯖꯣꯟ ꯐꯣꯔꯦꯁꯀꯤ ꯇꯥꯏꯞꯇ ꯇꯧꯔꯤꯅꯦ꯫ ꯑꯦ, ꯒꯨꯔꯨ, ꯑꯦꯃꯥꯖꯣꯟ ꯐꯣꯔꯦꯁ ꯀꯩꯅꯣ? ꯅꯪ ꯍꯧꯖꯤꯛꯐꯥꯎ ꯑꯦꯃꯥꯖꯣꯟ ꯐꯣꯔꯦꯁ ꯍꯥꯏꯕ ꯈꯪꯗꯕ꯭ꯔꯥ? ꯑꯩ ꯇꯤꯟꯗꯣ ꯁꯥꯇꯥꯟ ꯍꯥꯏꯕ ꯄꯛꯇꯦꯗ꯫ ꯇꯧꯗꯕ ꯐꯨꯝꯗꯣ ꯈꯪꯕ꯭ꯔꯥ ꯅꯪ? ꯑꯁ, ꯁꯣꯏꯔꯦꯗ꯫ ꯐꯨꯝ ꯇꯧꯕ ꯇꯧꯕ ꯍꯥꯏꯕꯅꯤꯗ꯫ ꯑꯗꯨ ꯑꯣꯏꯒꯦꯔꯥ ꯑꯃ ꯑꯣꯏꯒꯦꯔꯥ ꯑꯗꯨꯗꯣ ꯑꯦꯃꯥꯖꯣꯟ ꯐꯣꯔꯦꯁꯅꯤ ꯈꯪꯕ? ꯑꯗꯣ ꯑꯦꯃꯥꯖꯣꯟ ꯐꯣꯔꯦꯁꯀꯤ ꯋꯥꯔꯤ ꯇꯣꯛꯑꯁꯦ꯫ ꯅꯪ ꯁꯥ ꯆꯥꯗꯦ ꯍꯥꯏꯕ ꯅꯠꯇ꯭ꯔꯣ? ꯑꯩꯁꯨ ꯆꯥꯗꯦ꯫ ꯑꯗꯨ ꯑꯣꯏꯕ ꯇꯥꯔꯗꯤ ꯃꯅꯤꯡ ꯂꯩꯀꯥꯏꯒꯤ ꯇꯥ ꯊꯤꯕꯨꯡ ꯚꯥꯏꯗꯣ ꯈꯪꯕ? ꯊꯤꯕꯨꯡ ꯚꯥꯏ ꯍꯥꯏꯗꯤ? ꯑꯁ, ꯅꯪꯁꯨ ꯃꯅꯥ ꯈꯥ ꯁꯤꯡꯕ, ꯃꯃꯤꯠ ꯈꯥ ꯄꯪꯕ ꯑꯩ ꯃꯥꯟꯕꯗꯣ ꯈꯪꯗꯕ? ꯑꯣ, ꯅꯪ ꯃꯥꯟꯕꯗꯣ? ꯈꯪꯉꯦ, ꯈꯪꯉꯦ, ꯈꯪꯉꯦ꯫ ꯑꯩꯈꯣꯏꯗꯀꯣ ꯉꯥꯅꯨ ꯂꯩꯁꯥꯕꯤ ꯑꯃꯒ ꯉꯥꯅꯨ ꯂꯨꯈꯥꯕꯤ ꯑꯃꯒꯀꯣ ꯂꯩꯍꯧꯕꯅꯦ꯫ ꯑꯩꯈꯣꯏꯗ CCTV ꯑꯅꯤ ꯂꯩꯕꯅꯦ꯫ ꯑꯦ, ꯒꯨꯔꯨ, ꯃꯣꯏꯗꯕꯨ CCTV ꯈꯤꯟꯕ꯭ꯔꯅꯦ? CCTV ꯍꯥꯏꯗꯤ ꯃꯣꯏꯗ ꯂꯩꯕ ꯍꯧꯗꯣꯡ ꯃꯇꯩ ꯃꯅꯥꯎ ꯑꯅꯤꯗꯨ ꯈꯪꯗꯕ? ꯑꯗꯨꯕꯨ CCTV ꯅꯦ? ꯑꯔꯥꯏꯕ ꯍꯧꯗꯣꯡ ꯅꯠꯇꯦꯅꯦ꯫ ꯃꯔꯣꯟ ꯊꯣꯛꯄꯩꯅꯦ ꯃꯇꯝ ꯃꯅꯥꯎ ꯑꯣꯏꯗꯣ ꯈꯪꯕ꯭ꯔꯣ? ꯑꯁ, ꯑꯗꯨꯗꯤ ꯂꯣꯏꯔꯦꯅꯦ꯫ ꯑꯗꯨꯒꯤꯗꯤ ꯀꯩꯁꯨꯝ ꯈꯜꯂꯨꯅꯨ꯫ ꯁꯤ ꯂꯩꯁꯤꯗꯤ꯫ ꯑꯦꯕ ꯒꯨꯔꯨ, ꯒꯨꯔꯨ ꯑꯣꯏꯔꯒ ꯑꯗꯨꯒꯨꯝꯕ ꯊꯥꯔꯠ ꯀ꯭ꯂꯥꯁ ꯇꯧꯕ꯫ And the new Miss Universe is India. ꯌꯨꯅ ꯐꯥꯔꯁ ꯀ꯭ꯂꯥꯁꯅꯤ꯫ ꯌꯨ ꯌꯣꯟꯕꯤꯅꯦꯅ ꯃꯅꯥ ꯄꯤꯕ ꯌꯥꯏ꯫ ꯑꯔꯦ, ꯍꯛꯆꯥꯡꯒꯤꯗꯤ ꯅꯨꯡꯉꯥꯏꯖꯔꯁꯨ, ꯊꯋꯥꯏꯒꯤꯗꯤ ꯄꯣꯏꯖꯟꯅꯤ꯫ ꯑꯔꯦ ꯌꯥꯔ, ꯑꯟꯗ꯭ꯔꯣꯒꯤ ꯌꯨꯁꯨ ꯑꯃꯅꯤ꯫ ꯐꯖꯅ ꯆꯥꯝꯃꯨꯀꯣ ꯐꯤꯗꯣ꯫ ꯑꯗꯨ ꯂꯣꯏꯔꯒꯅꯦ, ꯁꯤꯗ ꯐꯧꯔꯝꯃꯣ꯫ ꯑꯉꯥꯡꯒꯤꯁꯨ ꯌꯥꯎꯕꯅꯦ, ꯐꯖꯅ ꯆꯥꯝꯃꯛꯎꯀꯣ꯫ ꯑꯗꯨ ꯅꯠꯇ꯭ꯔꯗꯤ ꯀꯌꯥ ꯖꯨꯒꯣꯠ ꯆꯥꯔꯣꯏ ꯍꯣꯔꯦꯟ ꯀꯥꯔꯛꯄꯗ꯫ ꯐꯤꯁꯨ ꯁꯨꯍꯧꯒꯦ, ꯆꯥꯛꯁꯨ ꯊꯣꯡꯍꯧꯒꯦ, ꯏꯕꯨꯡꯉꯣ ꯃꯆꯥꯁꯨ ꯂꯧꯍꯧꯒꯦ꯫ ꯐꯤꯁꯨ ꯁꯨꯍꯧꯒꯦ, ꯆꯥꯛꯁꯨ ꯊꯣꯡꯍꯧꯒꯦ, ꯏꯕꯨꯡꯉꯣ ꯃꯆꯥꯁꯨ ꯂꯧꯍꯧꯒꯦ꯫